ꯏꯁꯇꯔꯟ ꯁꯦꯇꯦꯂꯥꯏꯠꯀꯤ ꯄꯥꯎ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯃꯩꯇꯥꯡ ꯂꯩꯁꯦꯝꯕ ꯃꯩꯔꯥ ꯈꯨꯃꯟꯅ ꯈꯨꯔꯨꯝꯖꯔꯤ꯫ ꯑꯍꯥꯟꯕꯗ ꯃꯔꯨꯑꯣꯏꯕ ꯄꯥꯎ꯫ ꯏꯁꯂꯥꯝ ꯂꯥꯏꯅꯤꯡ ꯆꯠꯄꯁꯤꯡꯒꯤ ꯄꯕꯤꯇ꯭ꯔꯣ ꯔꯝꯖꯥꯟ ꯉꯁꯤꯗꯒꯤ ꯍꯧꯗꯣꯛꯈ꯭ꯔꯦ꯫ ꯖꯤꯔꯤꯕꯥꯝꯒꯤ ꯎꯆꯥꯊꯣꯜꯗ ꯂꯩꯕ 87 ꯕꯦꯇꯥꯂꯤꯌꯟꯅ ꯇꯃꯦꯡꯂꯣꯡ ꯗꯤꯁꯇ꯭ꯔꯤꯛꯀꯤ ꯅꯨꯡꯕꯥ ꯁꯕ ꯗꯤꯕꯤꯖꯟꯒꯤ ꯀꯥꯏꯃꯥꯏ ꯀꯨꯀꯤ ꯈꯨꯡꯒꯪꯗ ꯆꯥꯅꯕ ꯄꯣꯠꯂꯝꯁꯤꯡ ꯇꯦꯡꯕꯥꯡꯈ꯭ꯔꯦ꯫ ꯂꯥꯛꯂꯤꯕ ꯑꯦꯄ꯭ꯔꯤꯜꯒꯤ ꯇꯥꯡ 26ꯇꯒꯤ 29 ꯐꯥꯎꯕ ꯅꯨꯃꯤꯠ 4ꯅꯤ ꯆꯨꯞꯅ ꯇꯥꯃꯤꯜ ꯅꯥꯗꯨ ꯁꯔꯀꯥꯔꯅ ꯇꯣꯇꯦꯜ ꯂꯣꯛꯗꯥꯎꯟ ꯊꯝꯂꯒꯅꯤ ꯍꯥꯏꯅ ꯂꯥꯎꯊꯣꯛꯈ꯭ꯔꯦ꯫ ꯑꯃꯁꯨꯡ ꯍꯥꯏꯂꯥꯀꯥꯟꯗꯤꯒꯤ ꯑꯜꯒꯥꯄꯨꯔ ꯀꯟꯁꯇꯤꯇ꯭ꯌꯨꯑꯦꯟꯁꯤꯒꯤ ꯑꯦꯛꯁ MLA Rahul ꯔꯣꯏꯅ ꯃꯣꯏꯅꯥꯔꯕꯣꯟ ꯈꯨꯡꯒꯪꯗ ꯆꯥꯅꯕ ꯄꯣꯠꯂꯝ ꯀꯌꯥ ꯌꯦꯟꯊꯣꯛꯈ꯭ꯔꯦ꯫ ꯍꯧꯖꯤꯛ ꯃꯆꯥ ꯇꯥꯕ ꯄꯥꯎ꯫ ꯏꯁꯂꯥꯝ ꯂꯥꯏꯅꯤꯡ ꯆꯠꯄꯁꯤꯡꯒꯤ ꯄꯕꯤꯇ꯭ꯔꯣ ꯔꯝꯖꯥꯟ ꯉꯁꯤꯗꯒꯤ ꯍꯧꯗꯣꯛꯈ꯭ꯔꯦ꯫ ꯑꯗꯨꯝ ꯑꯣꯏꯅꯃꯛ, ꯅꯃꯥꯖ ꯁꯣꯟꯕꯒꯤꯗꯃꯛꯇꯗꯤ ꯃꯌꯨꯝ ꯃꯌꯨꯝꯗ ꯁꯣꯟꯕꯤꯅꯕ ꯁꯔꯀꯥꯔꯒꯤ ꯃꯥꯏꯀꯩꯗꯒꯤ ꯐꯣꯡꯗꯣꯛꯈ꯭ꯔꯦ ꯍꯥꯏꯔꯤ꯫ ꯚꯥꯔꯠ ꯁꯔꯀꯥꯔꯅ ꯑꯦꯄ꯭ꯔꯤꯜ 24ꯗ ꯊꯣꯛꯈꯤꯕ Ministry of Home Affairs, Govt of Indiaꯒꯤ ꯑꯣꯔꯗꯔꯒꯤ ꯃꯇꯨꯡ ꯏꯟꯅ ꯀꯣꯚꯤꯗ-19ꯒ ꯃꯔꯤ ꯂꯩꯅꯅ ꯂꯣꯛꯗꯥꯎꯟ ꯇꯧꯔꯤꯕ ꯑꯁꯤꯗ ꯈꯔ ꯀꯣꯝꯊꯣꯛꯅꯕ ꯍꯥꯏꯈ꯭ꯔꯦ꯫ ꯍꯥꯏꯔꯤꯕ ꯅꯧꯅ ꯀꯣꯝꯊꯣꯔꯛꯂꯤꯕꯁꯤꯡ ꯑꯗꯨꯗꯤ ꯃ꯭ꯌꯨꯅꯤꯁꯤꯄꯥꯜ ꯀꯣꯔꯄꯣꯔꯦꯁꯟꯁꯤꯡꯒꯤ ꯃꯈꯥꯗ ꯂꯩꯔꯤꯕ ꯅꯟ ꯑꯦꯁꯦꯟꯁꯤꯌꯦꯜ ꯄꯣꯠꯆꯩꯁꯤꯡ ꯌꯣꯟꯕ ꯗꯨꯀꯥꯟꯁꯤꯡꯅꯤ꯫ ꯍꯥꯏꯔꯤꯕ ꯑꯣꯔꯗꯔ ꯑꯁꯤꯅ ꯃ꯭ꯌꯨꯅꯤꯁꯤꯄꯥꯜ ꯀꯣꯔꯄꯣꯔꯦꯁꯟꯒꯤ ꯃꯅꯨꯡꯗ ꯂꯩꯔꯕꯁꯨ ꯁꯣꯄꯤꯡ ꯀꯝꯄ꯭ꯂꯦꯛꯁ, ꯁꯣꯄꯤꯡ ꯃꯣꯜꯁꯤꯡꯗꯤ ꯍꯥꯡꯕ ꯌꯥꯈꯤꯔꯣꯏ ꯍꯥꯏꯅ ꯑꯣꯔꯗꯔ ꯑꯁꯤꯅ ꯈꯪꯍꯜꯂꯤ꯫ ꯑꯗꯨꯝ ꯑꯣꯏꯅꯃꯛ, ꯑꯁꯥꯝꯒꯤ ꯑꯣꯏꯅ ꯂꯥꯛꯂꯤꯕ ꯑꯦꯄ꯭ꯔꯤꯜꯒꯤ ꯇꯥꯡ 27ꯇ ꯂꯣꯛꯗꯥꯎꯟꯒꯤ ꯑꯣꯏꯕ ꯋꯥꯔꯦꯞ ꯂꯧꯔꯒꯅꯤ ꯍꯥꯏꯅ ꯑꯁꯥꯝ ꯁꯔꯀꯥꯔꯒꯤ ꯆꯤꯐ ꯁꯦꯀ꯭ꯔꯦꯇꯔꯤ ꯁꯟꯖꯣꯏ ꯀ꯭ꯔꯤꯁꯅꯅ ꯐꯣꯡꯗꯣꯛꯈ꯭ꯔꯦ꯫ ꯉꯁꯤ ꯖꯤꯔꯤꯕꯥꯝꯒꯤ ꯎꯆꯥꯊꯣꯜꯗ ꯂꯩꯕ 87 Battalion Central Reserve Police Forceꯅ ꯇꯃꯦꯡꯂꯣꯡ ꯗꯤꯁꯇ꯭ꯔꯤꯛꯀꯤ ꯅꯨꯡꯕꯥ ꯁꯕ ꯗꯤꯕꯤꯖꯟꯒꯤ ꯀꯥꯏꯃꯥꯏ ꯀꯨꯀꯤ ꯈꯨꯡꯒꯪꯗ CRPF commandant HB ꯃꯤꯇꯩꯅ ꯂꯨꯆꯤꯡꯗꯨꯅ ꯅꯣꯡꯃꯒꯤ ꯆꯪꯗ꯭ꯔꯕ ꯌꯥꯗ꯭ꯔꯕ ꯆꯥꯅ ꯊꯛꯅꯕ ꯄꯣꯠꯂꯝ, ꯆꯦꯡ, ꯍꯋꯥꯏ, ꯑꯥꯂꯨ, ꯊꯥꯎ, ꯇꯤꯜꯍꯧ, ꯆꯥꯃꯅꯥ ꯑꯃꯗꯤ ꯁꯥꯕꯣꯟꯅꯆꯤꯡꯕ ꯄꯣꯠꯂꯝꯁꯤꯡ ꯏꯃꯨꯡ 135ꯒꯤ ꯃꯤꯑꯣꯏꯁꯤꯡꯗ ꯌꯦꯟꯊꯣꯛꯈ꯭ꯔꯦ꯫ ꯃꯁꯤ ꯃꯔꯨꯑꯣꯏꯅ ꯀꯣꯚꯤꯗ-19ꯒꯤ ꯑꯋꯥꯕ ꯇꯥꯔꯕ ꯃꯔꯛꯁꯤꯗ ꯄ꯭ꯔꯖꯥ ꯃꯤꯌꯥꯝꯗ ꯈꯔꯗꯪ ꯑꯣꯏꯔꯕꯁꯨ ꯃꯇꯦꯡ ꯄꯥꯡꯖꯕꯅꯤ ꯍꯥꯏꯔꯤ꯫ ꯀꯩꯃꯥꯏ ꯈꯨꯡꯒꯪꯒꯤ ꯑꯋꯥꯕ ꯇꯥꯔꯕ ꯃꯇꯝꯁꯤꯗ ꯅꯣꯡꯃꯒꯤ ꯆꯪꯗ꯭ꯔꯕ ꯌꯥꯗ꯭ꯔꯕ ꯄꯣꯠꯂꯝꯁꯤꯡ ꯄꯤꯕꯤꯕꯒꯤꯗꯃꯛꯇ 87 ꯕꯇꯥꯂꯤꯌꯟ CRPF ꯎꯆꯥꯊꯣꯜꯕꯨ ꯈꯨꯟꯖꯥꯁꯤꯡꯅ ꯊꯥꯒꯠꯄ ꯐꯣꯡꯗꯣꯛꯈ꯭ꯔꯦ꯫ ꯂꯥꯛꯂꯤꯕ ꯑꯦꯄ꯭ꯔꯤꯜꯒꯤ ꯇꯥꯡ 26ꯇꯒꯤ 29 ꯐꯥꯎꯕ ꯅꯨꯃꯤꯠ 4ꯅꯤ ꯆꯨꯞꯅ ꯇꯥꯃꯤꯜ ꯅꯥꯗꯨ ꯁꯔꯀꯥꯔꯅ ꯇꯣꯇꯦꯜ ꯂꯣꯛꯗꯥꯎꯟ ꯑꯣꯏꯒꯅꯤ ꯍꯥꯏꯅ ꯂꯥꯎꯊꯣꯛꯈꯤꯕꯅ ꯋꯥꯂꯦꯁ ꯒꯥꯔꯗꯦꯟ, ꯒ꯭ꯔꯤꯝꯁ ꯔꯣꯗ, ꯆꯦꯟꯅꯩ, ꯅꯤꯌꯔ ꯑꯄꯣꯂꯣ ꯍꯣꯁꯄꯤꯇꯥꯜꯒꯤ ꯃꯅꯥꯛꯇ ꯆꯦꯡ, ꯆꯥꯛ, ꯍꯩꯔꯥ ꯌꯣꯟꯕ ꯗꯨꯀꯥꯟꯗ ꯅꯣꯡꯃꯒꯤ ꯆꯪꯗꯕ ꯌꯥꯗꯕ ꯄꯣꯠꯂꯝꯁꯤꯡ ꯃꯥꯡꯖꯧꯅꯅ ꯂꯧꯍꯧꯅꯕꯒꯤꯗꯃꯛ ꯆꯦꯟꯅꯩ ꯑꯃꯗꯤ ꯑꯇꯣꯞꯄ ꯁ꯭ꯇꯦꯠꯀꯤ ꯃꯤꯑꯣꯏ ꯀꯌꯥꯃꯔꯨꯝꯅ ꯗꯨꯀꯥꯟꯁꯤꯡꯒꯤ ꯃꯃꯥꯡꯗ ꯂꯥꯏꯟ ꯂꯦꯞꯈ꯭ꯔꯦ꯫ ꯑꯃꯗꯤ ꯆꯦꯟꯅꯩꯒꯤ ꯑꯄꯣꯂꯣ ꯍꯣꯁꯄꯤꯇꯥꯜꯗꯁꯨ ꯄꯦꯁꯦꯟꯠ ꯅꯣꯡꯃꯗ ꯂꯤꯁꯤꯡ ꯂꯤꯁꯤꯡ ꯌꯦꯡꯅꯔꯝꯕꯗꯨ ꯍꯧꯖꯤꯛꯇꯤ ꯃꯤꯑꯣꯏ ꯑꯅꯤ ꯑꯍꯨꯝꯗꯒꯤ ꯍꯦꯟꯗ꯭ꯔꯦ ꯍꯥꯏꯔꯤ꯫ ꯇ꯭ꯔꯦꯟ ꯑꯃꯗꯤ ꯐ꯭ꯂꯥꯏꯠ ꯂꯩꯇꯕ ꯃꯔꯝꯅ ꯄꯦꯁꯦꯟꯠꯁꯤꯡ ꯂꯤꯛꯊꯔꯛꯄꯅꯤ ꯍꯥꯏꯅ ꯑꯩꯈꯣꯏꯒꯤ ꯄꯥꯎꯃꯤꯅ ꯐꯣꯡꯗꯣꯔꯛꯂꯤ꯫ ꯀꯁꯥꯔ ꯎꯗꯔꯕꯣꯜ ꯀꯟꯁꯇꯤꯇ꯭ꯌꯨꯑꯦꯟꯁꯤꯒꯤ ꯇꯣꯉꯥꯟ ꯇꯣꯉꯥꯟꯕ ꯃꯐꯝꯗ ꯈꯨꯟꯗꯥꯔꯤꯕ ꯃꯩꯇꯩ ꯈꯨꯡꯒꯪꯁꯤꯡꯗ ꯑꯜꯒꯥꯄꯨꯔ ꯀꯟꯁꯇꯤꯇ꯭ꯌꯨꯑꯦꯟꯁꯤꯒꯤ ꯑꯦꯛꯁ MLA Rahul ꯔꯣꯏꯅ ꯀꯣꯚꯤꯗ-19ꯅ ꯃꯔꯝ ꯑꯣꯏꯔꯒ ꯂꯣꯛꯗꯥꯎꯟ ꯂꯩꯕꯁꯤꯗ ꯆꯥꯅꯕꯒꯤ ꯄꯣꯠꯂꯝꯁꯤꯡ ꯉꯁꯤ ꯃꯣꯏꯅꯥꯕꯣꯟ ꯈꯨꯡꯒꯪꯗ ꯃꯤꯑꯣꯏ 70ꯃꯨꯛꯇ ꯌꯦꯟꯊꯣꯛꯈ꯭ꯔꯦ꯫ ꯊꯧꯔꯝ ꯑꯁꯤꯗ ꯅꯣꯡꯏꯟ NGOꯒꯤ ꯆꯤꯌꯔꯃꯦꯟ ꯆꯤꯉꯥꯈꯝ ꯕꯤꯁ꯭ꯋꯖꯤꯠ, ꯖꯦꯅꯔꯦꯜ ꯁꯦꯀ꯭ꯔꯦꯇꯔꯤ ꯃꯨꯇꯨꯝ ꯒꯨꯅꯥꯗꯣꯔ, ꯂꯥꯏꯁ꯭ꯔꯝ ꯁꯩꯇꯖꯤꯠ, ꯑꯦꯗꯚꯥꯏꯖꯔ ꯕꯤꯔꯦꯟꯗ꯭ꯔ ꯁꯤꯡꯍꯅꯆꯤꯡꯕ ꯃꯤꯑꯣꯏꯁꯤꯡꯁꯨ ꯁꯔꯨꯛ ꯌꯥꯈꯤ꯫ ꯖꯤꯔꯤꯕꯥꯝꯗ ꯐꯣꯡꯕ ꯅꯨꯡꯇꯤꯒꯤ ꯏꯪꯂꯤꯁ ꯄꯥꯎꯆꯦ ꯃꯅꯤꯄꯨꯔ ꯀ꯭ꯔꯣꯅꯤꯀꯜꯒꯤ ꯄꯕ꯭ꯂꯤꯁꯔ ꯁꯦꯔꯥꯝ ꯍꯦꯔꯥꯖꯤꯠ ꯁꯤꯡꯍꯅ ꯖꯤꯔꯤꯕꯥꯝꯗ ꯂꯩꯕ ꯄꯥꯎꯃꯤꯁꯤꯡꯗ ꯁꯤꯖꯤꯟꯅꯅꯕ ꯍꯥꯏꯗꯨꯅ ꯖꯤꯔꯤ ꯅ꯭ꯌꯨꯁ ꯅꯦꯠꯋꯥꯔꯛꯀꯤ ꯑꯦꯗꯤꯇꯔ ꯏꯟ ꯆꯤꯐ ꯑꯣꯏꯅꯥꯝ ꯗꯤꯂꯤꯞ ꯀꯨꯃꯥꯔ ꯃꯤꯇꯩꯗ ꯄꯥꯎꯃꯤꯁꯤꯡꯗ ꯁꯤꯖꯤꯟꯅꯅꯕ ꯃꯥꯁꯛꯁꯤꯡ ꯈꯨꯠꯁꯤꯟꯅꯔꯝꯂꯦ ꯍꯥꯏꯅ ꯖꯤꯔꯤ ꯅ꯭ꯌꯨꯁ ꯅꯦꯠꯋꯥꯔꯛꯀꯤ ꯄꯥꯎꯃꯤꯅ ꯏꯁꯇꯔꯟ ꯁꯦꯇꯦꯂꯥꯏꯠꯇ ꯐꯣꯡꯗꯣꯔꯛꯂꯤ꯫ ꯉꯔꯥꯡ ꯑꯦꯄ꯭ꯔꯤꯜꯒꯤ ꯇꯥꯡ 24 ꯏꯔꯥꯏ ꯅꯨꯃꯤꯠꯇ ꯀꯁꯥꯔ ꯁꯣꯅꯥꯏꯒꯤ ꯃꯅꯨꯡ ꯆꯟꯅ ꯂꯩꯕ ꯆꯥꯟꯄꯨꯔꯒꯤ ꯃꯤꯇꯩꯅ ꯇꯥꯕ ꯈꯨꯡꯒꯪꯗ ꯆꯥꯅꯕ ꯄꯣꯠꯂꯝꯁꯤꯡ ꯌꯦꯟꯊꯣꯛꯈ꯭ꯔꯦ꯫ ꯂꯣꯛꯗꯥꯎꯟꯅ ꯃꯔꯝ ꯑꯣꯏꯔꯒ ꯑꯋꯥ ꯆꯩꯊꯦꯡ ꯐꯪꯂꯕ ꯆꯥꯟꯄꯨꯔ ꯈꯨꯡꯒꯪꯒꯤ ꯁꯔꯀꯥꯔꯒꯤ ꯊꯕꯛ ꯐꯪꯍꯧꯗ꯭ꯔꯕ ꯌꯨꯝꯀꯣꯛ 35ꯔꯣꯝꯗ ꯑꯇꯥ, ꯑꯥꯂꯨ, ꯍꯋꯥꯏ ꯃꯨꯁꯣꯔꯤ ꯑꯃꯗꯤ ꯊꯨꯝ ꯌꯥꯎꯅ ꯆꯥꯟꯄꯨꯔꯒꯤ ꯇꯥꯎꯔꯦꯝ ꯁꯥꯖꯧ ꯑꯃꯗꯤ ꯃꯍꯥꯛꯀꯤ ꯏꯃꯨꯡ ꯃꯅꯨꯡꯅ ꯃꯁꯥꯒꯤ ꯁꯪꯒꯥꯏꯗ ꯌꯦꯟꯊꯣꯛꯈ꯭ꯔꯦ ꯍꯥꯏꯅ ꯑꯩꯈꯣꯏꯒꯤ ꯄꯥꯎꯃꯤꯗ ꯈꯪꯍꯜꯂꯛꯂꯤ꯫ ꯍꯧꯈꯤꯕ ꯑꯦꯄ꯭ꯔꯤꯜ 24 ꯏꯔꯥꯏ ꯅꯨꯃꯤꯠꯇ ꯑꯪꯒꯟꯋꯥꯗꯤ ꯁꯦꯟꯇꯔ ꯅꯝꯕꯔ 65 ꯁꯤꯡꯒꯦꯔꯕꯟ ꯄꯥꯔꯠ 5 ꯏꯁꯀꯤ ꯋꯥꯔꯀꯔ ꯊꯣꯛꯆꯣꯝ ꯃꯣꯃꯣꯀꯣ ꯗꯦꯕꯤ ꯑꯃꯗꯤ ꯍꯦꯜꯄꯔ ꯌꯦꯡꯈꯣꯝ ꯏꯕꯦꯝꯇꯣꯝꯕꯤ ꯁꯤꯡꯍꯅ ꯊꯥ 6ꯇꯒꯤ ꯆꯍꯤ 6 ꯐꯥꯎꯕꯒꯤ ꯑꯉꯥꯡ 13, ꯆꯥꯌꯦꯟꯕꯤ ꯃꯃꯥ ꯑꯍꯨꯝ ꯑꯃꯁꯨꯡ ꯃꯤꯔꯣꯟꯕꯤ ꯑꯃ ꯄꯨꯟꯅ ꯃꯤꯑꯣꯏ 17ꯇ ꯆꯦꯡ, ꯍꯋꯥꯏ, ꯊꯥꯎ, ꯊꯨꯝ ꯑꯃꯁꯨꯡ ꯁꯥꯕꯣꯟꯅꯆꯤꯡꯕ ꯄꯣꯠꯂꯝꯁꯤꯡ ꯀꯣꯚꯤꯗ-19ꯒꯤ ꯂꯣꯛꯗꯥꯎꯟꯒ ꯃꯔꯤ ꯂꯩꯅꯅ ꯕꯤꯅꯥꯀꯥꯟꯗꯤ ICDS ꯄ꯭ꯔꯣꯖꯦꯛꯀꯤ ꯃꯈꯥꯗ ꯌꯨꯝ ꯌꯨꯝꯗ ꯆꯠꯇꯨꯅ ꯈꯨꯠꯁꯤꯟꯅꯈ꯭ꯔꯦ ꯍꯥꯏꯗꯨꯅ ꯑꯩꯈꯣꯏꯒꯤ ꯄꯥꯎꯃꯤꯅ ꯐꯣꯡꯗꯣꯔꯛꯂꯤ꯫ ꯁꯤꯡꯒꯥꯏꯔꯤꯕꯝ ꯄꯥꯔꯠ 4 GPꯒꯤ ꯃꯅꯨꯡ ꯆꯟꯕꯗ ꯂꯩꯕ ꯗꯣꯂꯨꯒ꯭ꯔꯥꯝꯒꯤ ꯁꯍꯤꯅꯥ ꯕꯦꯒꯝ ꯍꯧꯖꯤꯛꯅ ꯑꯪꯒꯟꯋꯥꯗꯤ ꯋꯥꯔꯀꯔ ꯑꯃꯗꯤ ꯑꯪꯒꯟꯋꯥꯗꯤ ꯍꯦꯜꯄꯔ ꯑꯃꯁꯨ ꯑꯣꯏꯔꯤꯕꯤ ꯑꯃꯁꯨꯡ ꯐꯔꯤꯗꯥ ꯕꯦꯒꯝ ꯃꯈꯣꯏ ꯑꯅꯤꯅ ꯕꯤꯅꯥꯀꯥꯟꯗꯤ ꯄ꯭ꯔꯣꯖꯦꯛꯀꯤ ICDSꯀꯤ ꯃꯈꯥꯗ ꯗꯣꯂꯨꯒ꯭ꯔꯥꯝꯗ ꯂꯩꯕ ꯌꯨꯝꯅꯥꯛ 120ꯗ ꯆꯥꯅ ꯊꯛꯅꯕ ꯆꯦꯡ ꯑꯃꯗꯤ ꯑꯇꯩ ꯄꯣꯠꯂꯝ ꯀꯌꯥ ꯌꯦꯟꯊꯣꯛꯈ꯭ꯔꯦ꯫ ꯄꯟꯕ ꯌꯥꯏ, ꯆꯥꯅꯕ ꯄꯣꯠꯂꯝ ꯌꯦꯟꯊꯣꯛꯄ ꯑꯁꯤ ꯉꯔꯥꯡ ꯌꯨꯝꯅꯥꯛ 85 ꯌꯦꯟꯊꯣꯛꯈ꯭ꯔꯕ ꯃꯇꯨꯡꯗ ꯉꯁꯤ ꯑꯌꯨꯛ ꯌꯨꯝꯅꯥꯛ 35 ꯌꯦꯟꯊꯣꯛꯈꯤꯕꯅꯤ ꯍꯥꯏꯅ ꯍꯦꯜꯊ ꯗꯤꯄꯥꯔꯠꯃꯦꯟꯠꯀꯤ ꯅꯔꯁ ꯑꯃꯁꯨ ꯑꯣꯏꯔꯤꯕꯤ ꯉꯥꯉꯣꯝ ꯁꯨꯁꯤꯃꯥꯅ ꯈꯪꯍꯜꯂꯛꯂꯤ꯫ ꯂꯈꯤꯄꯨꯔ ꯁ꯭ꯇꯦꯠ ꯐꯥꯌꯔ ꯁꯥꯔꯚꯤꯁ ꯑꯁꯥꯝꯅ ꯉꯁꯤ ꯂꯈꯤꯄꯨꯔ ꯕ꯭ꯂꯣꯛ ꯄ꯭ꯔꯥꯏꯃꯥꯔꯤ ꯍꯦꯜꯊ ꯁꯦꯟꯇꯔꯒꯤ ꯃꯅꯨꯡ ꯑꯃꯁꯨꯡ ꯃꯄꯥꯟꯒꯤ ꯑꯀꯣꯏꯕꯗ ꯀ꯭ꯂꯣꯔꯣꯀ꯭ꯋꯤꯟ ꯆꯥꯏꯊꯣꯛꯈ꯭ꯔꯦ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯏꯁꯂꯥꯝ ꯂꯥꯏꯅꯤꯡ ꯆꯠꯄꯁꯤꯡꯒꯤ ꯄꯕꯤꯇ꯭ꯔꯣ ꯔꯝꯖꯥꯟ ꯉꯁꯤꯗꯒꯤ ꯍꯧꯗꯣꯛꯈ꯭ꯔꯦ꯫ ꯖꯤꯔꯤꯕꯥꯝꯒꯤ ꯎꯆꯥꯊꯣꯜꯗ ꯂꯩꯕ 87 ꯕꯇꯥꯂꯤꯌꯟꯅ ꯇꯃꯦꯡꯂꯣꯡ ꯗꯤꯁꯇ꯭ꯔꯤꯛꯀꯤ ꯅꯨꯡꯕꯥ ꯁꯕ ꯗꯤꯕꯤꯖꯟꯒꯤ ꯀꯥꯏꯃꯥꯏ ꯀꯨꯀꯤ ꯈꯨꯡꯒꯪꯗ ꯆꯥꯅꯕ ꯄꯣꯠꯂꯝꯁꯤꯡ ꯇꯦꯡꯕꯥꯡꯈ꯭ꯔꯦ꯫ ꯂꯥꯛꯂꯤꯕ ꯑꯦꯄ꯭ꯔꯤꯜꯒꯤ ꯇꯥꯡ 26ꯇꯒꯤ 29 ꯐꯥꯎꯕ ꯅꯨꯃꯤꯠ 4ꯅꯤ ꯆꯨꯞꯅ ꯇꯥꯃꯤꯜ ꯅꯥꯗꯨ ꯁꯔꯀꯥꯔꯅ ꯇꯣꯇꯦꯜ ꯂꯣꯛꯗꯥꯎꯟ ꯊꯝꯂꯒꯅꯤ ꯍꯥꯏꯅ ꯂꯥꯎꯊꯣꯛꯈ꯭ꯔꯦ꯫ ꯑꯃꯁꯨꯡ ꯍꯥꯏꯂꯥꯀꯥꯟꯗꯤꯒꯤ ꯑꯜꯒꯥꯄꯨꯔ ꯀꯟꯁꯇꯤꯇ꯭ꯌꯨꯑꯦꯟꯁꯤꯒꯤ ꯑꯦꯛꯁ MLA Rahul ꯔꯣꯏꯅ ꯃꯣꯏꯅꯥꯔꯕꯣꯟ ꯈꯨꯡꯒꯪꯗ ꯆꯥꯅꯕ ꯄꯣꯠꯂꯝ ꯀꯌꯥ ꯌꯦꯟꯊꯣꯛꯈ꯭ꯔꯦ꯫ ꯄꯥꯎ ꯂꯣꯏꯖꯔꯦ꯫